ꯍꯧꯖꯤꯛ ꯂꯩꯖꯔꯤꯕ ꯃꯐꯝ ꯑꯁꯤ ꯏꯝꯐꯥꯜ ꯃꯣꯔꯦ ꯂꯝꯕꯤ ꯑꯩꯈꯣꯏ ꯑꯦꯁꯤꯌꯥꯟ ꯍꯥꯏꯋꯦ ꯅꯝꯕꯔ 1ꯒꯤ ꯋꯥꯏꯊꯧꯒꯤ ꯖꯒꯥꯗꯨꯒꯤ ꯖꯁ ꯂꯦꯐ ꯁꯥꯏꯠꯇ ꯂꯩꯕ ꯑꯗꯨꯝꯕ ꯆꯤꯡ ꯌꯥꯝ ꯐꯖꯕ ꯆꯤꯡꯗꯨꯅꯤ꯫ ꯃꯁꯤꯒꯤ ꯆꯤꯡꯁꯤ ꯁ꯭ꯂꯣꯞꯁꯦ ꯌꯥꯝ ꯐꯖꯕꯗꯒꯤ ꯑꯩꯈꯣꯏꯅ ꯀꯥꯖꯔꯤꯕ ꯑꯩ ꯈꯛꯇꯪ ꯅꯠꯇꯅ ꯌꯦꯡꯕꯤꯔꯤꯕ ꯚ꯭ꯌꯨꯋꯔꯁꯤꯡꯅ ꯌꯦꯡꯕ ꯅꯨꯡꯉꯥꯏꯅꯕꯒꯤꯗꯃꯛꯇ ꯌꯦꯡꯍꯟꯅꯤꯡꯕꯒꯤꯗꯃꯛꯇ ꯂꯥꯏꯚ ꯇꯧꯖꯕꯅꯤ꯫ ꯑꯗꯨꯒ ꯁꯤꯒꯤ ꯆꯤꯡꯁꯤ ꯆꯤꯔꯨ ꯈꯨꯟ ꯑꯩꯈꯣꯏꯒꯤ ꯋꯥꯏꯊꯧ ꯆꯤꯔꯨ ꯈꯨꯟꯒꯤꯅ ꯌꯦꯠ ꯊꯪꯕ ꯁꯥꯏꯠ, ꯑꯗꯨꯒ ꯋꯥꯏꯊꯧ ꯍꯦꯛ ꯕꯖꯥꯔꯗꯨꯒꯤꯅ ꯑꯣꯏ ꯊꯪꯕ ꯁꯥꯏꯠꯅꯤ꯫ ꯌꯥꯝ ꯐꯖꯩ꯫ ꯎꯔꯤꯕꯁꯤ ꯃꯥꯡꯗ ꯎꯔꯤꯁꯤ ꯋꯥꯏꯊꯧꯒꯤ ꯌꯦꯠ ꯊꯪꯕ ꯁꯥꯏꯠꯇ ꯂꯩꯕ ꯃꯌꯥꯝꯅ ꯐꯥꯝ ꯇꯧꯅꯕ ꯖꯒꯥꯗꯨꯗꯅꯤ꯫ ꯑꯗꯨꯒ ꯁꯣꯝ ꯅꯥꯀꯟꯗ ꯁꯥꯏꯠꯇ ꯑꯃꯨꯛ ꯎꯔꯤꯁꯤꯅ ꯑꯁꯤꯗ ꯇꯥꯡꯖꯦꯡꯒꯤ ꯋꯥꯇꯔ ꯁꯄ꯭ꯂꯥꯏ ꯂꯩꯔꯦ, ꯑꯗꯨꯒ ꯊꯧꯕꯥꯜꯒꯤ ꯅꯦꯁꯅꯦꯜ ꯍꯥꯏꯋꯦ ꯂꯩꯔꯦ, ꯑꯗꯨꯒ ꯁꯤꯅ ꯋꯥꯏꯊꯧꯒꯤ ꯄꯥꯠ ꯂꯩꯔꯦ, ꯊꯝꯕꯥꯜ ꯁꯥꯠꯄꯒꯤ ꯃꯃꯤ ꯇꯥꯏ꯫ ꯑꯗꯨꯒ ꯑꯥꯗꯩꯁꯤꯅ ꯀꯥꯏꯅꯒꯤ ꯆꯤꯡꯅꯤ꯫ ꯑꯩꯅ ꯍꯧꯖꯤꯛ ꯀꯨꯝꯖꯔꯛꯏꯁꯤꯅ ꯃꯁꯤ ꯆꯤꯡꯁꯤꯗ ꯀꯨꯝꯃꯛꯑꯦ꯫ ꯑꯗꯨꯒ ꯁꯤꯒꯤ ꯆꯤꯡ ꯌꯥꯝ ꯐꯖꯕ ꯏꯁꯂꯣꯞꯁꯤꯗꯅꯤ ꯍꯧꯖꯤꯛ ꯃꯇꯣꯟꯁꯤꯗ ꯁꯤꯗ ꯎ ꯄꯥꯝꯕꯤ ꯈꯔ ꯍꯧꯔꯤꯁꯦ ꯁꯤ ꯌꯥꯝ ꯐꯖꯗꯧ ꯃꯥꯜꯂꯦ, ꯑꯗꯨꯒꯤ ꯑꯁꯤꯗ ꯀꯥꯞꯄꯛꯄꯅꯤ꯫ ꯑꯗꯨꯒ ꯆꯤꯡꯗ ꯆꯠꯄꯗ ꯈ꯭ꯋꯥꯏ ꯊꯤꯍꯟꯕ ꯍꯥꯏꯔꯒꯗꯤ ꯁꯤꯒꯨꯝꯕ ꯑꯦꯂꯦꯛꯇ꯭ꯔꯤꯛ ꯄꯣꯜꯁꯦ, ꯑꯦꯂꯦꯛꯇ꯭ꯔꯤꯛ ꯄꯣꯜ ꯌꯨꯡꯕꯁꯤꯅ ꯁꯤꯅꯔꯤꯗ ꯄꯨꯔꯥ ꯁꯤꯅꯔꯤ ꯀꯤꯂꯔ ꯑꯣꯏꯅ ꯇꯧꯔꯦ ꯑꯁꯤꯒꯤ ꯄꯣꯠꯁꯤꯅ꯫ ꯃꯐꯝꯁꯤ ꯑꯗꯨꯛꯀꯤ ꯃꯇꯤꯛ ꯐꯖꯩ꯫ ꯑꯗꯨꯒ ꯋꯦꯗꯔꯁꯤꯁꯨ ꯌꯦꯡꯉꯣ, ꯄꯔꯐꯦꯛ ꯋꯦꯗꯔ, ꯅꯨꯡꯁꯥꯁꯨ ꯁꯥꯗꯕ, ꯅꯣꯡꯗꯤ ꯈꯔ ꯃꯪꯕ, ꯅꯨꯃꯤꯠꯅꯦ ꯑꯥꯗ ꯊꯣꯛꯏꯁꯦ, ꯅꯣꯡꯗꯤ ꯈꯔ ꯃꯪꯕ, ꯆꯠꯄꯗꯁꯨ ꯅꯨꯡꯁꯥ ꯁꯥꯍꯟꯗ꯭ꯔꯦ, ꯅꯣꯡꯁꯨ ꯇꯥꯗ꯭ꯔꯦ꯫ ꯌꯥꯝ ꯐꯖꯕ ꯋꯦꯗꯔꯁꯤꯗ ꯌꯥꯝ ꯐꯖꯕ ꯃꯐꯝ, ꯆꯤꯡꯒꯤ ꯃꯐꯝꯁꯦ ꯌꯥꯝ ꯐꯖꯕꯁꯤꯗ ꯆꯠꯂꯤꯁꯦ꯫ ꯑꯗꯨꯒ ꯆꯤꯡꯁꯦ ꯌꯥꯝ ꯊꯤꯅ ꯆꯦꯟꯖ ꯂꯩꯔꯦ꯫ ꯎ ꯑꯆꯧ ꯑꯆꯧꯕ ꯁꯣꯝ ꯁꯥꯏꯠꯁꯤꯗꯤ ꯈꯔ ꯍꯧꯔꯤ, ꯎ ꯈꯔ ꯈꯔ ꯆꯥꯎꯕ, ꯑꯗꯨꯒ ꯁꯣꯝ ꯁꯥꯏꯠꯁꯤꯗꯤ ꯀꯤꯍꯣꯝ ꯀꯩꯀꯥ ꯊꯥꯕꯒꯤ, ꯃꯣꯏ ꯀꯤꯍꯣꯝ ꯐꯥꯝ ꯇꯧꯕꯒꯤ ꯑꯌꯥꯝꯕ ꯁꯣꯝ ꯁꯥꯏꯠꯁꯤꯗꯤ ꯎ ꯊꯥꯕꯒꯤ ꯃꯃꯤꯗꯤ ꯇꯥꯗ꯭ꯔꯦ꯫ ꯁꯣꯝ ꯁꯥꯏꯠꯁꯤꯅ ꯑꯩꯈꯣꯏꯒꯤ ꯆꯥꯎꯕꯣꯛ ꯁꯥꯏꯠꯅꯤ꯫ ꯆꯥꯎꯕꯣꯛ ꯁꯥꯏꯠꯁꯤꯗꯤ ꯎ ꯄꯥꯝꯕꯤ ꯃꯣꯏꯁꯨ ꯑꯌꯥꯝꯕꯗꯤ ꯌꯥꯟꯊꯠꯈ꯭ꯔꯕꯖꯥꯠꯅꯤ, ꯑꯗꯨꯒ ꯎ ꯄꯥꯝꯕꯤ ꯑꯅꯧ ꯑꯅꯧꯕ ꯊꯥꯖꯤꯜꯂꯒ ꯑꯩꯈꯣꯏꯒꯤ ꯌꯥꯝ ꯄ꯭ꯔꯤꯖꯥꯕ ꯇꯧꯔꯒ ꯊꯝꯃꯤ꯫ ꯎ ꯄꯥꯝꯕꯤ ꯑꯌꯥꯝꯕ ꯊꯥꯗꯕꯁꯤ, ꯎ ꯄꯥꯝꯕꯤ ꯌꯥꯟꯊꯠꯄ, ꯆꯤꯡꯗ ꯎ ꯄꯥꯝꯕꯤ ꯌꯥꯟꯊꯠꯄꯁꯤꯅ ꯀꯔꯤ ꯑꯀꯥꯏꯕ ꯂꯥꯛꯀꯦꯗ ꯏꯟꯚꯥꯏꯔꯣꯟꯃꯦꯟꯇ ꯑꯩꯈꯣꯏꯒꯤ ꯅꯣꯡ ꯆꯨꯔꯒꯁꯨ ꯑꯩꯈꯣꯏ ꯏꯁꯤꯡꯁꯦ ꯖꯔ ꯖꯔ ꯇꯥꯈꯤꯕ, ꯇꯨꯔꯦꯟꯁꯦ ꯐꯠ ꯍꯦꯛꯇ ꯆꯥꯎꯕ, ꯑꯗꯨꯒ ꯅꯣꯡ ꯍꯦꯛ ꯍꯥꯡꯕꯒ ꯏꯁꯤꯡ ꯍꯦꯛꯇ ꯂꯦꯞꯈꯤꯕ꯫ ꯅꯍꯥꯟꯋꯥꯏ ꯃꯁꯤꯒꯤ ꯆꯤꯡꯁꯤꯗ ꯌꯥꯝ ꯁꯣꯡꯉꯦ ꯁꯤꯗꯤ꯫ ꯑꯩꯒꯤ ꯂꯦꯞꯃꯨꯛ ꯋꯥꯡꯉꯦ ꯁꯤꯒꯤ ꯀꯩꯅꯣꯁꯤꯅ꯫ ꯑꯦꯂꯦꯛꯇ꯭ꯔꯤꯛ ꯋꯥꯌꯔ ꯃꯐꯝꯗ ꯆꯠꯄꯁꯤ ꯇꯟꯗꯤ ꯇꯜꯂꯤꯍꯦ, ꯑꯦꯂꯦꯛꯇ꯭ꯔꯤꯛ ꯄꯣꯁꯅꯤ ꯁꯤꯁꯦ꯫ ꯑꯕꯨꯡ ꯕꯦꯔꯥꯅꯦꯕ ꯑꯦꯂꯦꯛꯇ꯭ꯔꯤꯛ ꯃꯐꯝ ꯆꯠꯄꯁꯦ꯫ ꯑꯩꯕꯣ ꯑꯦꯂꯦꯛꯇ꯭ꯔꯤꯛ ꯄꯣꯁ ꯃꯌꯥꯗ ꯆꯠꯄꯁꯤꯅ ꯇꯜꯂꯤꯁꯦ, ꯀꯤꯕ ꯋꯥꯅꯤ꯫ ꯄꯨꯔꯥ ꯁꯤꯅꯔꯤ ꯀꯤꯂꯔꯅꯦ ꯑꯦꯂꯦꯛꯇ꯭ꯔꯤꯛ ꯄꯣꯜꯁꯦ꯫ ꯑꯩꯁꯨ ꯆꯦꯜꯂꯦ, ꯑꯥꯔ ꯁꯤ ꯇꯤ ꯂꯥꯏꯟ ꯑꯣꯏꯕꯅꯤꯅ ꯀꯤꯖꯕ꯫ ꯁꯤꯒꯤ ꯆꯤꯡꯁꯤꯗꯩ ꯀꯨꯝꯊꯔꯛꯏꯅꯤ, ꯁꯤ ꯃꯐꯝ ꯌꯧꯔꯦ꯫ ꯑꯗꯨ ꯍꯧꯖꯤꯛꯀꯤ ꯌꯥꯝ ꯐꯖꯕ ꯃꯐꯝꯗꯨꯁꯨ ꯌꯧꯗꯣꯔꯦ꯫ ꯉꯁꯥꯏ ꯌꯥꯝ ꯂꯥꯞꯅ ꯎꯔꯛꯄ ꯀꯔꯤꯕ ꯎꯆꯥꯟ ꯄꯥꯝꯕꯤ ꯑꯃꯅꯤ ꯍꯧꯕ ꯃꯐꯝꯗꯣ ꯃꯥꯡꯗ ꯎꯔꯦ꯫ ꯑꯗꯨꯒ ꯂꯣꯏꯅꯅ ꯚꯤꯗꯤꯑꯣꯁꯨ ꯌꯦꯡꯖꯔꯤꯕ ꯃꯤꯄꯨꯝ ꯈꯨꯗꯤꯡꯃꯛꯄꯨ ꯑꯦꯛꯁꯄ꯭ꯂꯣꯔꯤꯡ ꯇꯤꯝꯒꯤ ꯃꯥꯏꯀꯩꯗꯒꯤ